ꯊꯥꯖ ꯇꯔꯨ ꯇꯔꯨꯕꯤꯅ ꯊꯤꯠꯄꯤꯔꯥꯟ ꯑꯩꯗꯤ ꯄꯥꯝꯃꯨꯏꯅꯦ ꯊꯥꯖ ꯑꯣ ꯌꯦꯡꯂꯨꯕ ꯈꯨꯗꯤꯡ ꯀꯣꯏꯔꯨꯕ ꯈꯨꯗꯤꯡ ꯀꯨꯝꯍꯩꯒꯤ ꯀꯨꯝꯍꯩ ꯉꯥꯛꯅꯤ ꯁꯤꯗꯕꯨ ꯀꯔꯤꯒꯤ ꯋꯥꯔꯨꯅꯤꯡꯉꯥꯏ ꯂꯩ ꯅꯨꯡꯉꯥꯏꯕ ꯉꯥꯛꯅꯤ ꯄꯨꯟꯁꯤ ꯑꯣ ꯌꯦꯡꯂꯨꯕ ꯈꯨꯗꯤꯡ ꯀꯣꯏꯔꯨꯕ ꯈꯨꯗꯤꯡ ꯀꯨꯝꯍꯩꯒꯤ ꯀꯨꯝꯍꯩ ꯉꯥꯛꯅꯤ ꯁꯤꯗꯕꯨ ꯀꯔꯤꯒꯤ ꯋꯥꯔꯨꯅꯤꯡꯉꯥꯏ ꯂꯩ ꯅꯨꯡꯉꯥꯏꯕ ꯉꯥꯛꯅꯤ ꯄꯨꯟꯁꯤ ꯅꯣꯡꯇ ꯂꯦꯟꯒꯅꯤ ꯄꯨꯟꯁꯤꯒꯤ ꯑꯔꯣꯏꯕ ꯃꯤꯀꯨꯞ ꯄꯣꯊꯥꯅ ꯍꯦ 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 ꯑꯣ ꯑꯗꯨꯗꯤ ꯃꯤꯑꯣꯏꯕ ꯍꯥꯏꯁꯦ ꯅꯤꯡꯕ ꯊꯨꯡꯕ ꯀꯅꯥꯝꯇ ꯂꯩꯇꯦ ꯆꯨꯝꯕ꯭ꯔꯥ ꯃꯌꯥꯝ ꯁꯛ ꯌꯥꯝ ꯐꯖꯔꯁꯨ ꯃꯥ ꯑꯍꯤꯡꯗ ꯀꯩꯗ ꯑꯗꯨꯝ ꯀꯞꯄꯝꯒꯅꯤ ꯑꯗꯨꯅ ꯍꯤꯡꯃꯤꯟꯅꯔꯤꯉꯩ ꯃꯇꯝꯗ ꯅꯨꯡꯉꯥꯏ ꯅꯨꯡꯉꯥꯏꯅ ꯋꯥꯈꯜ ꯅꯨꯡꯉꯥꯏꯅ ꯍꯤꯡꯃꯤꯟꯅꯁꯤ ꯈꯟꯅ ꯆꯩꯅꯕ ꯌꯥꯎꯒꯨꯝꯁꯤ ꯑꯩꯅ ꯈꯜꯂꯤꯁꯦ ꯃꯣꯏ ꯃꯥꯟꯗꯤ ꯃꯥꯜꯂꯤꯍꯦ ꯃꯅꯤꯡꯗꯩꯁꯤ